ꯍꯩꯊꯣꯏꯕ ꯊꯕꯛꯇꯒꯤ ꯃꯌꯨꯝꯗ ꯍꯜꯂꯛꯑꯝꯃꯤ꯫ ꯅꯨꯃꯤꯠ ꯑꯗꯨ ꯌꯥꯝꯅ ꯊꯦꯡꯂꯝꯃꯤ꯫ ꯃꯍꯥꯛꯅ ꯍꯜꯂꯛꯂꯤꯕ ꯂꯝꯕꯤ ꯑꯁꯤ ꯍꯥꯏꯋꯦꯅꯤ꯫ ꯒꯥꯔꯤ ꯀꯌꯥ ꯑꯃ ꯆꯠꯈꯤꯕ ꯍꯟꯈꯤꯕ ꯃꯍꯥꯛꯅ ꯊꯦꯡꯅꯔꯝꯃꯤ꯫ ꯃꯍꯥꯛꯅ ꯒꯥꯔꯤ ꯑꯗꯨ ꯊꯧꯔꯤꯉꯩꯗ ꯃꯍꯥꯛꯀꯤ ꯃꯅꯤꯡꯗꯒꯤ ꯀꯥꯔ ꯑꯃꯅ ꯌꯥꯝ ꯀꯟꯅ ꯊꯧꯔꯛꯇꯨꯅ ꯃꯉꯣꯟꯗꯒꯤ ꯕꯒꯟ ꯂꯧꯈꯠꯈꯤꯔꯝꯃꯤ꯫ ꯍꯩꯊꯣꯏꯕꯅ ꯃꯌꯨꯝꯗ ꯍꯜꯂꯛꯂꯤꯕ ꯂꯝꯕꯤ ꯑꯁꯤ ꯍꯥꯏꯋꯦꯅꯤ, ꯑꯗꯨꯒ ꯍꯥꯏꯋꯦ ꯑꯁꯤ ꯖꯪꯒꯜ, ꯎ ꯃꯌꯥꯝ ꯍꯧꯕ ꯃꯐꯝꯒꯤ ꯃꯌꯥꯏꯗ ꯁꯥꯕ ꯍꯥꯏꯋꯦ ꯂꯝꯕꯤꯅꯤ꯫ ꯍꯧꯖꯤꯛꯇꯤ ꯒꯥꯔꯤ ꯃꯈꯩꯁꯤꯡꯗꯨ ꯃꯁꯥ ꯃꯁꯥꯒꯤ ꯃꯌꯨꯝ ꯇꯥꯒꯗꯕ ꯂꯝꯕꯤꯗ ꯂꯣꯏꯅ ꯍꯟꯅꯈ꯭ꯔꯦ꯫ ꯍꯩꯊꯣꯏꯕꯁꯨ ꯃꯍꯥꯛꯀꯤ ꯃꯌꯨꯝ ꯇꯥꯒꯗꯕ ꯂꯝꯕꯤꯗꯨꯗ ꯍꯥꯏꯗꯣꯔꯛꯇꯨꯅ ꯃꯍꯥꯛ ꯂꯥꯛꯂꯦ꯫ ꯃꯍꯥꯛ ꯂꯝꯕꯤ ꯑꯗꯨ ꯆꯤꯟꯗꯕ ꯃꯔꯝ ꯑꯣꯏꯕꯅ ꯃꯍꯥꯛ ꯌꯥꯝ ꯀꯟꯅ ꯊꯧꯔꯝꯃꯤ꯫ ꯂꯝꯕꯤ ꯑꯗꯨꯗ ꯀꯥꯔ ꯑꯃ ꯊꯦꯡꯅꯔꯝꯃꯤ꯫ ꯃꯍꯥꯛꯅ ꯑꯗꯨ ꯂꯥꯛꯇꯨꯅ ꯀꯟꯅ ꯊꯧꯔꯝꯃꯤ꯫ ꯉꯥꯏꯍꯥꯛꯇꯤ ꯑꯣꯏꯔꯛꯂꯦ ꯃꯍꯥꯛꯅ ꯒꯥꯔꯤ ꯑꯁꯤ ꯊꯧꯔꯛꯄ꯫ ꯉꯥꯛꯇꯪ ꯂꯩꯔꯒ ꯃꯉꯣꯟꯗꯒꯤ ꯕꯒꯟ ꯂꯧꯈꯠꯈꯤꯔꯝꯃꯤ ꯒꯥꯔꯤ ꯃꯆꯥ ꯑꯃꯅ꯫ ꯒꯥꯔꯤ ꯑꯗꯨꯗ ꯇꯣꯡꯂꯤꯕ ꯑꯗꯨ ꯅꯨꯄꯤ ꯑꯃꯒ ꯅꯨꯄꯥ ꯑꯃꯒ ꯑꯣꯏꯔꯝꯃꯤ꯫ ꯃꯍꯥꯛꯅ ꯒꯥꯔꯤ ꯑꯗꯨ ꯍꯥꯏꯐꯦꯠ ꯍꯥꯏꯗꯣꯛꯑꯝꯃꯤ꯫ ꯑꯗꯨꯗꯒꯤ ꯒꯥꯔꯤ ꯑꯗꯨ ꯃꯍꯥꯛꯀꯤ ꯃꯃꯥꯡꯗꯒꯤ ꯌꯥꯝ ꯀꯟꯅ ꯊꯧꯈꯤꯔꯝꯃꯤ꯫ ꯍꯩꯊꯣꯏꯕꯅ ꯅꯨꯄꯤ ꯑꯗꯨꯒꯤ ꯐꯤ ꯑꯗꯨ ꯒꯥꯔꯤꯒꯤ ꯆꯀꯥꯗ ꯄꯟꯒꯗꯧꯕꯗꯨ ꯃꯍꯥꯛꯅ ꯎꯔꯝꯃꯤ꯫ ꯃꯍꯥꯛꯅ ꯃꯗꯨ ꯎꯕꯗꯒꯤ ꯃꯍꯥꯛꯀꯤ ꯒꯥꯔꯤ ꯑꯗꯨ ꯌꯥꯝ ꯀꯟꯅ ꯊꯧꯒꯠꯂꯝꯃꯤ ꯃꯃꯥꯡꯗ ꯆꯠꯂꯤꯕ ꯒꯥꯔꯤ ꯑꯁꯤꯒꯤ ꯃꯅꯥꯛꯇ ꯌꯧꯅꯕ꯫ ꯍꯩꯊꯣꯏꯕꯅ ꯃꯍꯥꯛꯀꯤ ꯒꯥꯔꯤ ꯑꯗꯨ ꯌꯥꯝ ꯀꯟꯅ ꯂꯩꯈꯠꯇꯨꯅ ꯀꯟꯅ ꯊꯧꯒꯠꯂꯝꯃꯤ꯫ ꯑꯗꯨꯒ ꯃꯍꯥꯛꯅ ꯂꯥꯎꯔꯝꯃꯤ, "ꯍꯦ ꯏꯕꯦꯝꯃ, ꯅꯪꯒꯤ ꯐꯤ ꯑꯗꯨ ꯒꯥꯔꯤꯒꯤ ꯆꯀꯥꯗ ꯄꯟꯒꯗꯧꯔꯦ" ꯍꯥꯏꯅ ꯂꯥꯎꯔꯝꯃꯤ꯫ ꯑꯗꯨꯒ ꯍꯩꯊꯣꯏꯕ ꯌꯥꯝ ꯀꯟꯅ ꯑꯃꯨꯛ ꯊꯧꯒꯠꯈꯤꯔꯝꯃꯤ ꯒꯥꯔꯤ ꯑꯗꯨꯗꯒꯤ ꯍꯦꯟꯅ꯫ ꯍꯩꯊꯣꯏꯕ ꯃꯍꯥꯛꯀꯤ ꯒꯥꯔꯤ ꯑꯗꯨ ꯑꯗꯨꯝ ꯊꯧꯗꯨꯅ ꯂꯩꯔꯝꯃꯤ꯫ ꯉꯥꯛꯇꯪ ꯂꯩꯔꯒ ꯑꯁꯥꯏꯒꯤ ꯕꯥꯏꯛ ꯑꯗꯨ ꯃꯉꯣꯟꯗꯒꯤ ꯕꯒꯟ ꯂꯧꯈꯠꯈꯤꯔꯝꯃꯤ꯫ ꯑꯗꯨꯕꯨ ꯍꯩꯊꯣꯏꯕꯅ ꯕꯥꯏꯛ ꯑꯗꯨꯗ ꯑꯁꯥꯏꯒꯤ ꯅꯨꯄꯤ ꯑꯗꯨ ꯌꯥꯎꯕ ꯊꯦꯡꯅꯔꯝꯗꯦ꯫ ꯃꯍꯥꯛ ꯑꯉꯛꯄ ꯑꯃ ꯐꯥꯎꯔꯝꯃꯤ꯫ ꯍꯩꯊꯣꯏꯕꯅ ꯃꯍꯥꯛꯀꯤ ꯒꯥꯔꯤ ꯑꯗꯨ ꯌꯥꯝ ꯀꯟꯅ ꯊꯧꯒꯠꯂꯝꯃꯤ꯫ ꯑꯗꯨꯒ ꯅꯨꯄꯥ ꯑꯗꯨꯗ ꯍꯪꯉꯝꯃꯤ, "ꯏꯇꯥꯎ, ꯅꯪꯒꯤ ꯅꯨꯄꯤꯗꯤ?" ꯍꯥꯏꯅ ꯍꯪꯉꯝꯃꯤ꯫ ꯃꯗꯨꯗ ꯅꯨꯄꯥ ꯑꯗꯨꯅ ꯀꯔꯤꯃꯠꯇ ꯈꯨꯝꯃꯛꯈꯤꯗꯦ꯫ ꯃꯍꯥꯛꯅ ꯌꯥꯝ ꯑꯀꯤꯕ ꯁꯛꯇꯝ ꯑꯃ ꯎꯠꯂꯛꯈꯤ꯫ ꯃꯗꯨꯗ ꯍꯩꯊꯣꯏꯕꯅ ꯍꯪꯉꯝꯃꯤ, "ꯀꯔꯤ ꯇꯧꯔꯒꯦ ꯏꯇꯥꯎ?" ꯍꯥꯏꯅ꯫ ꯃꯗꯨꯗꯒꯤ ꯅꯨꯄꯥ ꯑꯗꯨꯅ ꯒꯥꯔꯤ ꯑꯗꯨ ꯈꯥꯝꯃꯝꯃꯤ꯫ ꯍꯩꯊꯣꯏꯕꯁꯨ ꯃꯍꯥꯛꯀꯤ ꯅꯥꯀꯟꯗ ꯈꯥꯝꯃꯝꯃꯤ꯫ ꯍꯩꯊꯣꯏꯕꯅ ꯑꯃꯨꯛꯀ ꯍꯪꯉꯝꯃꯤ, "ꯀꯔꯤ ꯇꯧꯔꯒꯦ ꯏꯇꯥꯎ? ꯑꯗꯨꯒ ꯅꯪꯒꯤ ꯅꯨꯄꯤꯗꯤ ꯀꯗꯥꯏꯅꯣ?" ꯍꯥꯏꯅ ꯍꯩꯊꯣꯏꯕꯅ ꯍꯪꯉꯝꯃꯤ꯫ ꯑꯗꯨꯕꯨ ꯅꯨꯄꯥ ꯑꯗꯨ ꯑꯃꯨꯛꯀꯁꯨ ꯀꯔꯤꯃꯠꯇ ꯈꯨꯝꯃꯛꯈꯤꯗꯦ꯫ ꯅꯨꯄꯥ ꯑꯗꯨꯒꯤ ꯃꯃꯥꯏ ꯑꯗꯨ ꯍꯨꯃꯥꯡꯅ ꯀꯥꯡꯕꯅ ꯌꯥꯔꯝꯗꯦ꯫ ꯃꯍꯥꯛꯅ ꯍꯩꯊꯣꯏꯕꯗ ꯃꯨꯟꯅ ꯌꯦꯡꯗꯨꯅ ꯂꯩꯔꯝꯃꯤ꯫ ꯑꯗꯨꯒ ꯃꯍꯥꯛꯅ ꯃꯅꯤꯡꯗ ꯑꯃꯨꯛ ꯌꯦꯡꯉꯤ꯫ ꯑꯗꯨꯗꯒꯤ ꯅꯨꯄꯥ ꯑꯗꯨꯅ ꯍꯥꯏꯔꯝꯃꯤ, "ꯑꯩꯗꯤ ꯑꯁꯥꯏꯗꯒꯤ ꯅꯨꯄꯤ ꯑꯃꯠꯇ ꯄꯨꯗꯦꯅ" ꯍꯥꯏꯅ ꯍꯥꯏꯔꯝꯃꯤ꯫ ꯃꯗꯨꯗ ꯍꯩꯊꯣꯏꯕ ꯀꯤꯕꯅ ꯌꯥꯔꯝꯗꯦ꯫ ꯑꯗꯨꯗꯒꯤ ꯍꯩꯊꯣꯏꯕꯒ ꯅꯨꯄꯥ ꯑꯗꯨꯒꯅ ꯃꯅꯤꯡꯗ ꯌꯥꯝ ꯊꯨꯅ ꯑꯣꯟꯊꯣꯛꯇꯨꯅ ꯌꯦꯡꯉꯝꯃꯤ꯫ ꯃꯗꯨꯗ ꯅꯨꯄꯤ ꯑꯃ ꯂꯦꯞꯄꯒ ꯂꯩꯔꯝꯃꯤ꯫ ꯃꯈꯣꯏ ꯑꯅꯤ ꯀꯤꯕꯅ ꯌꯥꯔꯝꯗꯦ꯫ ꯃꯁꯥꯗꯨ ꯊꯛ ꯊꯛ ꯅꯤꯛꯇꯨꯅ ꯂꯩꯔꯝꯃꯤ꯫ ꯀꯔꯤ ꯇꯧꯒꯗꯕꯅꯣ ꯍꯥꯏꯕ ꯈꯪꯉꯝꯗꯦ꯫ ꯑꯗꯨꯗꯒꯤ ꯏꯈꯪ ꯈꯪꯍꯧꯗꯅ ꯃꯈꯣꯏꯒꯤ ꯃꯃꯥꯡꯗ ꯒꯥꯔꯤ ꯑꯃ ꯊꯧꯔꯛꯂꯝꯃꯤ꯫ ꯃꯗꯨꯗ ꯍꯩꯊꯣꯏꯕꯒ ꯅꯨꯄꯥ ꯑꯗꯨ ꯀꯤꯕ ꯈꯔ ꯐꯔꯝꯃꯤ꯫ ꯃꯈꯣꯏ ꯑꯅꯤꯗꯅ ꯇꯥꯟꯖꯥ ꯑꯗꯨ ꯂꯧꯔꯒ ꯒꯥꯔꯤꯗꯨ ꯌꯥꯝ ꯀꯟꯅ ꯊꯧꯔꯛꯂꯝꯃꯤ꯫ ꯍꯩꯊꯣꯏꯕ ꯃꯌꯨꯝ ꯌꯧꯔꯛꯂꯦ꯫ ꯃꯍꯥꯛꯅ ꯄꯨꯡ ꯌꯦꯡꯕ ꯃꯇꯝꯗ ꯄꯨꯡ 2 ꯇꯥꯔꯝꯂꯦ꯫ ꯃꯍꯥꯛ ꯑꯍꯤꯡ ꯑꯗꯨ ꯇꯨꯝꯕ ꯌꯥꯔꯝꯗꯦ꯫ ꯃꯍꯥꯛ ꯋꯥꯈꯜ ꯖꯥꯠ ꯖꯥꯠ ꯈꯟꯗꯨꯅ ꯂꯩꯔꯝꯃꯤ꯫ ꯃꯍꯥꯛꯀꯤ ꯊꯣꯡꯅꯥꯎꯒꯤ ꯄꯔꯗꯥ ꯑꯗꯨ ꯍꯥꯏꯔꯝꯃꯤ꯫ ꯑꯗꯨꯗ ꯃꯍꯥꯛ ꯌꯥꯝꯅ ꯀꯤꯔꯝꯃꯤ꯫ ꯃꯍꯥꯛꯀꯤ ꯊꯣꯡꯅꯥꯎꯒꯤ ꯄꯔꯗꯥ ꯑꯗꯨ ꯃꯍꯥꯛꯅ ꯅꯨꯄꯤ ꯑꯗꯨ ꯅꯤꯡꯁꯤꯡꯂꯛꯂꯝꯃꯤ꯫ ꯃꯗꯨꯗꯒꯤ ꯃꯍꯥꯛꯅ ꯊꯣꯡꯅꯥꯎ ꯑꯗꯨ ꯌꯥꯝ ꯊꯨꯅ ꯂꯣꯟꯁꯤꯜꯂꯝꯃꯤ꯫ ꯑꯗꯨꯒ ꯃꯍꯥꯛꯅ ꯃꯅꯤꯡ ꯑꯣꯟꯊꯣꯛꯄꯗ ꯅꯨꯄꯤ ꯑꯗꯨ ꯂꯩꯔꯝꯃꯤ꯫ ꯑꯗꯨꯒ ꯅꯨꯄꯤ ꯑꯗꯨꯅ ꯃꯉꯣꯟꯗ ꯆꯣꯡꯁꯤꯜꯂꯛꯂꯝꯃꯤ꯫ ꯑꯗꯨꯕꯨ ꯂꯥꯏꯕꯛ ꯐꯕꯗꯤ ꯃꯗꯨ ꯃꯃꯪ ꯑꯣꯏꯔꯝꯃꯤ꯫ ꯃꯗꯨꯗꯒꯤ ꯍꯩꯊꯣꯏꯕ ꯇꯨꯝꯊꯔꯝꯃꯤ ꯅꯦꯅꯥ ꯇꯥꯅ꯫ ꯅꯣꯡꯉꯥꯜꯂꯛꯂꯦ꯫ ꯍꯩꯊꯣꯏꯕ ꯃꯍꯥꯛꯀꯤ ꯊꯕꯛ ꯃꯐꯝꯗ ꯆꯠꯂꯝꯃꯤ꯫ ꯃꯍꯥꯛ ꯊꯕꯛ ꯇꯧꯔꯝꯃꯤ꯫ ꯑꯗꯨꯗꯒꯤ ꯃꯍꯥꯛ ꯊꯕꯛ ꯇꯧꯕꯒꯤ ꯃꯇꯝ ꯑꯗꯨ ꯂꯣꯏꯔꯝꯃꯤ꯫
ꯃꯍꯥꯛꯅ ꯄꯨꯡ ꯌꯦꯡꯕ ꯃꯇꯝꯗ ꯄꯨꯡ 6 ꯇꯥꯔꯝꯂꯦ ꯅꯨꯡꯗꯥꯡꯒꯤ꯫ ꯃꯍꯥꯛ ꯊꯕꯛ ꯂꯣꯏꯔꯕꯅꯤꯅ ꯃꯍꯥꯛ ꯃꯌꯨꯝꯗ ꯍꯜꯂꯛꯂꯝꯃꯤ꯫ ꯃꯗꯨꯗꯒꯤ ꯃꯍꯥꯛꯅ ꯃꯍꯥꯛꯀꯤ ꯃꯌꯨꯝ ꯇꯥꯒꯗꯕ ꯂꯝꯕꯤ ꯑꯗꯨꯗ ꯍꯥꯏꯗꯣꯛꯂꯝꯃꯤ꯫ ꯍꯥꯏꯋꯦꯗꯒꯤ ꯌꯥꯝ ꯀꯟꯅ ꯊꯧꯔꯛꯏ ꯃꯍꯥꯛ ꯃꯌꯨꯝꯗ ꯍꯟꯅꯤꯡꯕꯒꯤ ꯃꯄꯥꯅ꯫ ꯉꯥꯛꯇꯪ ꯂꯩꯔꯒ ꯃꯍꯥꯛꯀꯤ ꯃꯅꯤꯡꯗꯒꯤ ꯍꯣꯔꯟ ꯈꯣꯡꯂꯛꯈꯤ ꯒꯥꯔꯤ ꯃꯆꯥ ꯑꯃꯅ꯫ ꯃꯗꯨꯗ ꯃꯍꯥꯛ ꯀꯤꯕꯅ ꯌꯥꯔꯝꯗꯦ꯫ ꯃꯍꯥꯛꯅ ꯅꯨꯄꯤ ꯑꯗꯨ ꯑꯃꯨꯛꯀ ꯎꯒꯗ꯭ꯔꯥ ꯍꯥꯏꯅ ꯄꯥꯈꯠꯂꯝꯃꯤ꯫ ꯃꯍꯥꯛꯅ ꯌꯥꯝ ꯄꯥꯈꯠꯇꯨꯅ ꯂꯩꯔꯝꯃꯤ꯫ ꯍꯩꯊꯣꯏꯕ ꯄꯥꯈꯠꯄꯇ ꯅꯠꯇꯅ ꯃꯍꯥꯛ ꯀꯤꯕꯅꯁꯨ ꯌꯥꯔꯝꯗꯦ꯫ ꯍꯨꯃꯥꯡ ꯄ꯭ꯔꯤꯛ ꯇꯥꯔꯝꯃꯤ꯫ ꯃꯗꯨꯗꯒꯤ ꯃꯍꯥꯛꯀꯤ ꯃꯅꯤꯡꯗꯒꯤ ꯒꯥꯔꯤ ꯑꯗꯨꯅ ꯃꯉꯣꯟꯗ ꯍꯣꯔꯟ ꯈꯣꯡꯗꯨꯅ ꯕꯒꯟ ꯂꯧꯈꯠꯈꯤꯔꯝꯃꯤ꯫ ꯍꯩꯊꯣꯏꯕ ꯌꯥꯝꯅ ꯀꯤꯔꯝꯃꯤ꯫ ꯃꯍꯥꯛꯅ ꯈꯜꯂꯝꯃꯤ, ꯑꯩ ꯅꯨꯄꯥꯁꯤꯒꯤ ꯒꯥꯔꯤ ꯑꯁꯤꯗ ꯌꯦꯡꯉꯣꯏ ꯍꯥꯏꯅ ꯈꯜꯂꯝꯃꯤ ꯃꯍꯥꯛ ꯅꯨꯄꯤ ꯑꯗꯨ ꯎꯅꯤꯡꯗꯕꯒꯤ ꯃꯄꯥꯗꯒꯤ꯫ ꯑꯗꯨꯕꯨ ꯃꯍꯥꯛꯅ ꯌꯦꯡꯉꯝꯃꯤ꯫ ꯑꯗꯨꯕꯨ ꯂꯥꯏꯕꯛ ꯐꯕꯅꯤ, ꯅꯨꯄꯤ ꯑꯗꯨ ꯌꯥꯎꯔꯝꯗꯦ꯫ ꯃꯍꯥꯛ ꯀꯤꯕ ꯈꯔ ꯐꯔꯝꯃꯤ꯫ ꯉꯥꯛꯇꯪ ꯂꯩꯔꯒ ꯍꯩꯊꯣꯏꯕꯒꯤ ꯅꯥꯀꯟꯗ ꯊꯧꯔꯤꯕ ꯅꯨꯄꯥ ꯑꯗꯨꯅ ꯍꯥꯏꯔꯛꯂꯝꯃꯤ ꯍꯩꯊꯣꯏꯕꯗ, ꯏꯇꯥꯎ, ꯅꯪꯒꯤ ꯅꯨꯄꯤꯒꯤ ꯐꯤ ꯑꯗꯨ ꯒꯥꯔꯤꯒꯤ ꯆꯀꯥꯗ ꯄꯟꯒꯗꯧꯔꯦ ꯍꯥꯏꯅ ꯍꯥꯏꯔꯛꯂꯝꯃꯤ꯫ Someone that's afraid to let go. You decide if you're ever gonna let me know. Yeah, suicide if you ever try to let go. I'm sad, I know, yeah. I'm sad, I know, yeah. Who am I? Someone that's afraid to let go. You decide if you're ever gonna let me know. Yeah, suicide if you ever try to let go. I'm sad, I know, yeah. I'm sad, I know, yeah. I gave her everything. She took my heart and left me lonely. I think broken hearts contagious. I won't fix, I'd rather weep. I'm lost and I'm found, but it's torture being in love. I love when you're around, but I fucking hate when you leave. Someone that's afraid of